ꯈꯨꯔꯨꯝꯖꯔꯤ꯫ ꯅꯣꯔꯊ ꯏꯁ꯭ꯠ ꯋꯤꯟꯗꯣ ꯇꯤꯚꯤꯅ ꯁꯟꯗꯣꯛꯆꯔꯤꯕ ꯅꯨꯡꯊꯤꯜꯒꯤ ꯄꯥꯎ ꯃꯤꯠꯌꯦꯡ ꯇꯥꯕꯤꯔꯤꯕ ꯄꯨꯝꯅꯃꯛꯄꯨ ꯑꯍꯥꯟꯕꯃꯛꯇꯗ ꯇꯔꯥꯝꯅ ꯑꯣꯛꯆꯔꯤ꯫ ꯉꯁꯤ ꯏꯝꯐꯥꯜꯗ ꯐꯣꯡꯈꯤꯕ ꯃꯔꯨꯑꯣꯏꯕ ꯄꯥꯎꯆꯦꯁꯤꯡꯒꯤ ꯃꯅꯨꯡꯗ ꯃꯔꯨꯑꯣꯏꯕ ꯄꯥꯎꯆꯦ ꯑꯣꯏꯔꯤꯕ ꯍꯨꯏꯌꯦꯟ ꯂꯥꯟꯄꯥꯎ ꯑꯃꯗꯤ ꯅꯍꯥꯔꯣꯜ ꯊꯧꯗꯥꯡꯒꯤ ꯑꯦꯗꯤꯇꯔꯒꯤ ꯑꯌꯥꯕ ꯂꯧꯖꯔꯒ ꯄꯥꯎꯆꯦ ꯑꯁꯤꯗ ꯐꯣꯡꯈꯤꯕ ꯃꯔꯨꯑꯣꯏꯕ ꯄꯥꯎꯁꯤꯡ ꯄꯥꯊꯣꯛꯆꯔꯤ꯫ ꯑꯍꯥꯟꯕꯗ ꯄꯥꯊꯣꯛꯆꯔꯤ ꯂꯣꯀꯦꯜ ꯅ꯭ꯌꯨꯁ꯫ ꯆꯤꯐ ꯃꯤꯅꯤꯁꯇꯔ ꯑꯃꯁꯨꯡ ꯍꯣꯝ ꯃꯤꯅꯤꯁꯇꯔꯅ ꯒꯚꯔꯅꯔꯒ ꯄꯨꯡ 1ꯔꯣꯝ ꯆꯨꯞꯅ ꯋꯥꯔꯤ ꯁꯥꯅꯈ꯭ꯔꯦ꯫ ꯉꯁꯤ ꯑꯌꯨꯛ ꯄꯨꯡ 11ꯒ ꯃꯤꯅꯤꯠ 30ꯔꯣꯝ ꯇꯥꯔꯝꯗꯥꯏꯗ ꯏꯝꯐꯥꯜꯒꯤ ꯂꯣꯛ ꯚꯕꯟꯗ ꯆꯤꯐ ꯃꯤꯅꯤꯁꯇꯔ ꯋꯥꯏ ꯈꯦꯝꯆꯥꯟ ꯑꯃꯁꯨꯡ ꯍꯣꯝ ꯃꯤꯅꯤꯁꯇꯔ ꯒꯣꯕꯤꯟꯗꯥꯁ ꯀꯣꯟꯊꯧꯖꯝ ꯂꯥꯛꯇꯨꯅ ꯒꯚꯔꯅꯔ ꯑꯦ ꯀꯦ ꯚꯜꯂꯥꯒ ꯄꯨꯡ 1ꯔꯣꯝ ꯆꯨꯞꯅ ꯋꯥꯔꯤ ꯁꯥꯅꯈ꯭ꯔꯦ꯫ ꯃꯅꯤꯄꯨꯔ ꯂꯩꯉꯥꯛꯀꯤ ꯃꯀꯣꯛ ꯊꯣꯡꯕ ꯂꯨꯆꯤꯡꯕ ꯑꯅꯤꯅ ꯒꯚꯔꯅꯔꯒ ꯎꯅꯗꯨꯅ ꯋꯥꯔꯤ ꯁꯥꯅꯈꯤꯕ ꯑꯁꯤ ꯀꯔꯤ ꯀꯔꯝꯕ ꯃꯅꯤꯄꯨꯔꯒꯤ ꯃꯇꯥꯡꯗꯅꯣ ꯍꯥꯏꯕ ꯑꯣꯐꯤꯁꯤꯌꯦꯜ ꯑꯣꯏꯅ ꯈꯪꯕ ꯉꯝꯈꯤꯗ꯭ꯔꯤ꯫ ꯎꯅꯈꯤꯕ ꯑꯁꯤꯒꯤ ꯃꯇꯥꯡꯗ ꯂꯣꯛ ꯚꯕꯟꯗꯒꯤꯁꯨ ꯃꯁꯤꯒꯤ ꯁꯣꯁꯤꯌꯦꯜ ꯃꯤꯗꯤꯌꯥ ꯄ꯭ꯂꯦꯠꯐꯣꯔꯝꯗ ꯈꯛꯇ ꯅꯠꯇꯅ ꯑꯣꯐꯤꯁꯤꯌꯦꯜ ꯑꯣꯏꯕ ꯆꯦꯔꯣꯜ ꯑꯣꯏꯅ ꯊꯣꯔꯛꯄꯁꯨ ꯂꯩꯈꯤꯗꯦ꯫ ꯂꯣꯛ ꯚꯕꯟꯗꯒꯤ ꯉꯁꯤ ꯎꯅꯈꯤꯕ ꯑꯁꯤꯒꯤ ꯃꯇꯥꯡꯗ ꯋꯥꯐꯝ ꯑꯃꯠꯇ ꯀꯥꯡꯊꯣꯔꯛꯇ꯭ꯔꯕꯁꯨ, ꯃꯦ 13, 2026ꯇ ꯂꯩꯂꯣꯟ ꯋꯥꯏꯐꯩ ꯈꯨꯜꯗꯒꯤ ꯐꯥꯗꯨꯅ ꯄꯨꯈ꯭ꯔꯕ ꯃꯇꯨꯡꯗ ꯃꯤꯍꯥꯠ ꯊꯤꯅ ꯍꯥꯠꯇꯣꯛꯂꯝꯕꯗꯒꯤ ꯖꯨꯟ 10, 2026ꯇ ꯐꯪꯈꯤꯕ ꯅꯥꯒꯥ ꯃꯤꯆꯝ ꯇꯔꯨꯛꯀꯤ ꯖꯁꯇꯤꯁ ꯄꯨꯊꯣꯛꯀꯗꯕꯅꯤ ꯍꯥꯏꯔꯗꯨꯅ ꯌꯨ.ꯑꯦꯟ.ꯁꯤꯒꯤ ꯃꯤꯠꯌꯦꯡ ꯃꯈꯥꯗ ꯅꯥꯒꯥ ꯐꯨꯔꯨꯞꯀꯤ ꯁꯤ.ꯑꯦꯁ.ꯑꯣꯁꯤꯡꯅ ꯆꯪꯁꯤꯜꯂꯛꯂꯤꯕ ꯏꯀꯣꯅꯣꯃꯤꯛ ꯕ꯭ꯂꯣꯀꯦꯠ ꯌꯥꯎꯅ ꯑꯇꯩ ꯈꯣꯡꯖꯪꯁꯤꯡ ꯆꯪꯁꯤꯜꯂꯛꯂꯤꯕꯅꯤ꯫ ꯃꯁꯤꯒꯤ ꯃꯇꯥꯡꯗ ꯉꯔꯥꯡ ꯗꯤꯄ꯭ꯌꯨꯇꯤ ꯆꯤꯐ ꯃꯤꯅꯤꯁꯇꯔ ꯂꯣꯁꯤ ꯗꯤꯈꯣꯅ ꯂꯨꯆꯤꯡꯕ ꯂꯩꯉꯥꯛꯀꯤ ꯃꯤꯍꯨꯠꯁꯤꯡꯅ ꯁꯦꯅꯥꯄꯇꯤ ꯗꯤꯁꯇ꯭ꯔꯤꯛ ꯍꯦꯗꯀ꯭ꯋꯥꯔꯇꯔ ꯇꯥꯟꯅ ꯆꯠꯇꯨꯅ ꯌꯨ.ꯑꯦꯟ.ꯁꯤꯅ ꯂꯨꯆꯤꯡꯕ ꯃꯤꯍꯨꯠ ꯃꯥꯄꯟꯒ ꯋꯥꯔꯤ ꯁꯥꯅꯔꯨꯕꯗ ꯌꯥꯁꯤꯟꯅꯕ ꯄꯨꯔꯛꯄ ꯉꯝꯈꯤꯗꯕꯅꯤ꯫ ꯇꯝꯄꯥꯛꯇꯅ ꯊꯥ ꯑꯁꯤꯗꯒꯤ ꯍꯧꯒꯗꯧꯔꯤꯕ ꯁꯦꯟꯁꯁ ꯑꯣꯄꯔꯦꯁꯟꯁ 2026ꯀꯤ ꯃꯥꯡꯑꯣꯏꯅꯅ ꯁ꯭ꯇꯦꯠ ꯑꯁꯤꯗ ꯑꯦꯟ.ꯑꯥꯔ.ꯁꯤ ꯆꯠꯅꯍꯟꯒꯗꯕꯅꯤ ꯍꯥꯏꯕꯒꯤ ꯑꯀꯟꯕ ꯗꯤꯃꯥꯟ ꯇꯧꯔꯛꯂꯤꯕꯅꯤ꯫ ꯂꯣꯏꯅꯅ ꯏꯟꯗꯤꯌꯥ ꯑꯃꯁꯨꯡ ꯃ꯭ꯌꯥꯟꯃꯥꯔꯒꯤ ꯉꯝꯈꯩ ꯄꯔꯤꯡꯗ ꯋꯥꯔꯣꯏꯁꯤꯟ ꯄꯨꯔꯛꯇ꯭ꯔꯤꯕ ꯕꯣꯔꯗꯔ ꯑꯦꯔꯤꯌꯥ ꯗꯤꯃꯥꯔꯀꯦꯁꯟ ꯆꯠꯊꯔꯛꯄꯗ ꯂꯩꯕꯥꯛ ꯑꯅꯤꯒꯤ ꯃꯔꯛꯇ ꯂꯝ ꯈꯔ ꯄꯤꯊꯣꯛ ꯄꯤꯁꯤꯟ ꯇꯧꯅꯔꯛꯄꯗ ꯃꯅꯤꯄꯨꯔꯒꯤ ꯁꯔꯨꯛ ꯈꯔ ꯃꯥꯡꯒꯗꯧꯔꯤꯕ꯭ꯔꯥ ꯍꯥꯏꯕꯒꯤ ꯃꯤꯄꯥꯏꯕꯁꯨ ꯄꯣꯛꯂꯤꯕꯅꯤ꯫ ꯃꯔꯝꯁꯤꯡ ꯑꯁꯤꯅ ꯍꯧꯖꯤꯛ ꯐꯣꯡ ꯐꯣꯡ ꯁꯥꯅ ꯃꯥꯌꯣꯛꯅꯔꯤꯕ ꯏꯁꯨꯁꯤꯡ ꯑꯁꯤꯒꯤ ꯃꯇꯥꯡꯗ ꯆꯤꯐ ꯃꯤꯅꯤꯁꯇꯔ ꯑꯃꯁꯨꯡ ꯍꯣꯝ ꯃꯤꯅꯤꯁꯇꯔꯅ ꯒꯚꯔꯅꯔꯗ ꯍꯧꯗꯣꯛꯇꯨꯅ ꯈꯟꯅꯕꯒ ꯂꯣꯏꯅꯅ ꯃꯍꯥꯛꯀꯤ ꯃꯊꯧ ꯇꯥꯕ ꯄꯥꯎꯇꯥꯛꯁꯤꯡ ꯂꯧꯕ ꯑꯣꯏꯔꯝꯒꯅꯤ ꯊꯥꯖꯅꯔꯤ꯫ ꯉꯁꯤꯒꯤ ꯃꯤꯐꯝ ꯑꯗꯨ ꯑꯇꯣꯞꯄ ꯃꯤꯑꯣꯏꯁꯤꯡ ꯌꯥꯎꯍꯟꯈꯤꯗꯦ ꯍꯥꯏꯔꯤ꯫ ꯀꯦꯕꯤꯅꯦꯠ ꯃꯤꯐꯝꯅ ꯁꯦꯅꯥꯄꯇꯤꯗ ꯃꯦꯗꯤꯀꯦꯜ ꯀꯣꯂꯦꯖ ꯂꯤꯡꯕꯗ ꯑꯌꯥꯕ ꯄꯤꯈ꯭ꯔꯦ꯫ ꯁꯥꯟꯅꯔꯣꯏꯁꯤꯡꯒꯤ ꯏꯟꯁꯦꯟꯇꯤꯚꯀꯤ ꯁꯦꯟꯐꯝ ꯍꯦꯟꯒꯠꯍꯟꯈ꯭ꯔꯦ꯫ ꯃꯅꯤꯄꯨꯔ ꯀꯦꯕꯤꯅꯦꯠꯅ ꯑꯣꯒꯁ 11ꯗ health care, sports, transport, media ꯑꯃꯗꯤ ꯁ꯭ꯇꯦꯠ ꯂꯦꯖꯤꯁꯂꯦꯆꯔꯒꯤ ꯃꯇꯥꯡꯗ ꯄꯨꯊꯣꯛꯇꯨꯅ ꯈꯟꯅꯃꯤꯟꯅꯈ꯭ꯔꯦ꯫ ꯆꯤꯐ ꯃꯤꯅꯤꯁꯇꯔ ꯋꯥꯏ ꯈꯦꯝꯆꯥꯟꯅ ꯆꯦꯌꯔ ꯂꯧꯗꯨꯅ ꯃꯟꯇ꯭ꯔꯤ ꯄꯨꯈ꯭ꯔꯤꯗ ꯂꯩꯕ CM ꯁꯦꯀ꯭ꯔꯦꯇꯔꯤꯌꯦꯠꯇ ꯄꯥꯡꯊꯣꯛꯈꯤꯕ ꯀꯦꯕꯤꯅꯦꯠ ꯃꯤꯐꯝꯅ ꯁꯦꯅꯥꯄꯇꯤ ꯗꯤꯁꯇ꯭ꯔꯤꯛꯇ ꯃꯦꯗꯤꯀꯦꯜ ꯀꯣꯂꯦꯖ ꯑꯃ ꯂꯤꯡꯕꯒꯤ ꯑꯌꯥꯕ ꯄꯤꯈ꯭ꯔꯦ꯫ ꯂꯣꯏꯅꯅ ꯁꯥꯟꯅꯔꯣꯏꯁꯤꯡꯕꯨ ꯄꯨꯛꯅꯤꯡ ꯊꯧꯒꯠꯇꯨꯅ ꯄꯤꯕ ꯏꯟꯁꯦꯟꯇꯤꯚꯀꯤ ꯁꯦꯟꯐꯝ ꯍꯦꯟꯒꯠꯄꯒꯤ ꯑꯌꯥꯕꯁꯨ ꯄꯤꯈ꯭ꯔꯦ꯫ ꯉꯁꯤꯒꯤ ꯀꯦꯕꯤꯅꯦꯠ ꯃꯤꯐꯝꯅ ꯁꯦꯅꯥꯄꯇꯤꯗ ꯃꯅꯤꯄꯨꯔ ꯂꯩꯉꯥꯛꯀꯤ ꯃꯦꯗꯤꯀꯦꯜ ꯀꯣꯂꯦꯖ ꯑꯃ ꯂꯤꯡꯈꯠꯄꯒꯤ ꯃꯇꯥꯡꯗ ꯏꯟ ꯄ꯭ꯔꯤꯟꯁꯤꯄꯜ ꯑꯣꯏꯅ ꯑꯌꯥꯕ ꯄꯤꯈ꯭ꯔꯦ꯫ ꯁꯦꯅꯥꯄꯇꯤꯗ ꯂꯤꯡꯒꯗꯧꯔꯤꯕ ꯃꯦꯗꯤꯀꯦꯜ ꯀꯣꯂꯦꯖ ꯑꯁꯤꯗ ꯆꯍꯤ ꯑꯃꯗ MBBS ꯃꯍꯩꯔꯣꯏ 100 ꯂꯧꯕꯒꯤ ꯄꯥꯟꯗꯝ ꯊꯝꯂꯤ꯫ ꯃꯁꯤꯒ ꯂꯣꯏꯅꯅ ꯍꯧꯖꯤꯛ ꯂꯩꯔꯤꯕ ꯁꯦꯅꯥꯄꯇꯤ ꯗꯤꯁꯇ꯭ꯔꯤꯛ ꯍꯣꯁꯄꯤꯇꯥꯜ ꯑꯁꯤꯁꯨ ꯃꯦꯗꯤꯀꯦꯜ ꯀꯣꯂꯦꯖ ꯑꯃ ꯑꯣꯏꯕ ꯌꯥꯅꯕꯒꯤ ꯃꯆꯥꯛ ꯃꯊꯨꯝꯁꯤꯡ ꯍꯥꯞꯆꯤꯟꯗꯨꯅ ꯑꯞꯒ꯭ꯔꯦꯗ ꯇꯧꯕ ꯍꯥꯏꯅ ꯋꯥꯔꯦꯞ ꯂꯧꯈ꯭ꯔꯦ꯫ ꯇ꯭ꯔꯥꯟꯁꯄꯣꯔꯠꯀꯤ ꯃꯇꯥꯡꯗ ꯉꯁꯤꯒꯤ ꯃꯤꯐꯝꯅ ꯆꯍꯤ 15 ꯍꯦꯜꯂꯕ ꯒꯥꯔꯤꯁꯤꯡꯒꯤ ꯐꯤꯠꯅꯦꯁ ꯁꯔꯇꯤꯐꯤꯀꯦꯠ ꯃꯇꯝ ꯆꯥꯅ ꯂꯧꯗꯕꯁꯤꯡꯒꯤ ꯄꯦꯅꯥꯜꯇꯤ ꯐꯪꯒꯗꯕꯗꯨ ꯋꯥꯟ ꯇꯥꯏꯝ ꯑꯣꯏꯅ ꯀꯣꯛꯄꯤꯔꯒ ꯐꯤꯠꯅꯦꯁ ꯁꯔꯇꯤꯐꯤꯀꯦꯠ ꯔꯤꯅ꯭ꯌꯨ ꯇꯧꯕꯒꯤ ꯃꯇꯝ 2020ꯒꯤ ꯐꯦꯕ꯭ꯔꯨꯋꯥꯔꯤ 1ꯗꯒꯤ 2025ꯒꯤ ꯗꯤꯁꯦꯝꯕꯔ 31 ꯐꯥꯎꯕ ꯔꯤꯅ꯭ꯌꯨ ꯇꯧꯍꯧꯗꯕꯁꯤꯡꯒꯤ ꯐꯥꯏꯟ ꯅꯣꯡꯃꯗ ꯂꯨꯄꯥ 50ꯒꯤ ꯆꯥꯡꯗ ꯂꯧꯒꯗꯕꯗꯨ ꯅꯣꯡꯃꯗ ꯂꯨꯄꯥ 10ꯒꯤ ꯆꯥꯡꯗ ꯍꯟꯊꯕꯒꯤ ꯑꯌꯥꯕ ꯄꯤꯈ꯭ꯔꯦ꯫ ꯁꯥꯟꯅꯔꯣꯏꯁꯤꯡꯒꯤ ꯃꯇꯥꯡꯗ ꯉꯁꯤꯒꯤ ꯃꯤꯐꯝꯅ ꯃꯅꯤꯄꯨꯔꯗꯒꯤ ꯑꯦꯁꯤꯌꯟ ꯒꯦꯝꯁ ꯑꯃꯗꯤ ꯀꯃꯟꯋꯦꯜꯊ ꯒꯦꯝꯅꯆꯤꯡꯕ ꯁꯔꯨꯛ ꯌꯥꯕ ꯄ꯭ꯂꯦꯌꯔꯁꯤꯡꯗ ꯄꯤꯕ ꯏꯟꯁꯦꯟꯇꯤꯚꯀꯤ ꯁꯦꯟꯐꯝ ꯍꯦꯟꯒꯠꯄꯗ ꯑꯌꯥꯕ ꯄꯤꯈ꯭ꯔꯦ꯫ ꯑꯅꯧꯕ ꯋꯥꯔꯦꯞ ꯑꯁꯤꯒꯤ ꯃꯈꯥꯗ ꯀꯃꯟꯋꯦꯜꯊ ꯒꯦꯝꯁꯇ ꯒꯣꯜ ꯂꯧꯔꯛꯄ ꯁꯥꯟꯅꯔꯣꯏ ꯂꯨꯄꯥ ꯂꯥꯈ 20, ꯁꯤꯜꯚꯔꯗ ꯂꯥꯈ 15, ꯕ꯭ꯔꯣꯟꯖꯇ ꯂꯥꯈ 10 ꯑꯃꯗꯤ ꯁꯔꯨꯛ ꯌꯥꯔꯨꯕ ꯄ꯭ꯂꯦꯌꯔꯁꯤꯡꯗꯅ ꯂꯨꯄꯥ ꯂꯥꯈ 4 ꯄꯤꯒꯅꯤ ꯍꯥꯏꯕꯒꯤ ꯑꯌꯥꯕ ꯄꯤꯈ꯭ꯔꯦ꯫ ꯑꯅꯧꯕ ꯔꯦꯠ ꯑꯁꯤ ꯍꯟꯗꯛꯇ ꯒ꯭ꯂꯥꯁꯒꯣꯗ ꯄꯥꯡꯊꯣꯛꯈꯤꯕ 2026 ꯀꯃꯟꯋꯦꯜꯊ ꯒꯦꯝꯁꯇ ꯃꯅꯤꯄꯨꯔꯗꯒꯤ ꯁꯔꯨꯛ ꯌꯥꯔꯨꯕ ꯄ꯭ꯂꯦꯌꯔ ꯈꯨꯗꯤꯡꯃꯛꯇ ꯆꯠꯅꯔꯒꯅꯤ꯫ ꯃꯁꯤꯒ ꯂꯣꯏꯅꯅ ꯑꯦꯜ ꯁꯨꯁꯤꯂꯥ ꯗꯦꯕꯤꯕꯨ ꯅꯧꯅ ꯁꯦꯝꯕ post Deputy Superintendent of Police Sportsꯇ promotion ꯄꯤꯈ꯭ꯔꯦ꯫ ꯑꯣꯂꯦꯝꯄꯤꯌꯟ ꯑꯃꯗꯤ ꯑꯔꯖꯨꯅꯥ ꯑꯦꯋꯥꯔꯗꯤ ꯀꯦ ꯆꯤꯡꯂꯦꯟꯁꯅꯥ ꯁꯤꯡꯍꯕꯨ Youth Affairs and Sports Departmentꯇ Deputy Director Sports Promotion ꯍꯥꯏꯕꯁꯤꯅ ꯄ꯭ꯔꯃꯣꯁꯟ ꯄꯤꯈ꯭ꯔꯦ꯫ ꯑꯇꯣꯞꯄ ꯁ꯭ꯄꯣꯔꯠꯁꯀ ꯃꯔꯤ ꯂꯩꯅꯕ ꯋꯥꯔꯦꯞ ꯑꯃ ꯑꯣꯏꯅ ꯁꯦꯛꯁꯟ 8ꯒꯤ ꯃꯈꯥꯗ ꯒꯚꯔꯟꯃꯦꯟꯠꯅ ꯆꯂꯥꯏꯕ ꯀꯝꯄꯅꯤꯁꯤꯡ ꯑꯁꯤ ꯃꯅꯤꯄꯨꯔꯗ ꯁꯥꯟꯅ ꯈꯣꯠꯅꯕꯒꯤ ꯂꯝꯗ ꯍꯦꯟꯅ ꯆꯥꯎꯈꯠꯍꯟꯅꯕ ꯀꯣꯔꯄꯣꯔꯦꯠ ꯁꯣꯁꯤꯌꯦꯜ ꯔꯦꯁꯄꯣꯟꯁꯤꯕꯤꯂꯤꯇꯤꯒꯤ ꯐꯟꯗ ꯃꯣꯕꯤꯂꯥꯏꯖ ꯇꯧꯕꯒꯤ ꯑꯌꯥꯕ ꯄꯤꯈ꯭ꯔꯦ꯫ ꯕꯤꯁꯅꯨꯄꯨꯔꯗ ꯄ꯭ꯔꯦꯁ ꯀ꯭ꯂꯕ ꯑꯣꯐꯤꯁ ꯕꯤꯜꯗꯤꯡ ꯑꯃ ꯁꯥꯕꯒꯤ ꯂꯝ ꯑꯦꯂꯣꯠꯃꯦꯟꯠ ꯄꯤꯕꯒꯤ ꯑꯌꯥꯕ ꯄꯤꯕꯒ ꯂꯣꯏꯅꯅ ꯆꯍꯤ ꯑꯁꯤꯒꯤ ꯁꯦꯞꯇꯦꯝꯕꯔ 2ꯗ ꯃꯅꯤꯄꯨꯔꯒꯤ ꯒꯚꯔꯅꯔꯕꯨ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯅꯤꯄꯥꯟꯂꯛ ꯁꯨꯕ ꯃꯤꯐꯝ ꯀꯧꯍꯟꯅꯕꯒꯤ ꯔꯤꯀꯃꯦꯟꯗꯦꯁꯟ ꯊꯥꯕ ꯍꯥꯏꯅꯁꯨ ꯋꯥꯔꯦꯞ ꯂꯧꯈ꯭ꯔꯦ ꯍꯥꯏꯔꯤ꯫ ꯎꯈ꯭ꯔꯨꯜꯒꯤ ꯂꯤꯇꯥꯟꯗ ꯀꯨꯀꯤꯁꯤꯡꯅ ꯆꯠꯊꯔꯝꯕ ꯀꯥꯎꯟꯇꯔ ꯕ꯭ꯂꯣꯀꯦꯠ ꯍꯟꯗꯣꯛꯈ꯭ꯔꯦ꯫ ꯄꯟꯗꯨꯅ ꯂꯩꯔꯝꯕ ꯒꯥꯔꯤꯁꯤꯡ ꯊꯣꯔꯛꯈ꯭ꯔꯦ꯫ ꯏꯝꯐꯥꯜ ꯎꯈ꯭ꯔꯨꯜ ꯂꯝꯕꯤꯒꯤ ꯂꯤꯇꯥꯟ ꯄꯨꯂꯤꯁ ꯁ꯭ꯇꯦꯁꯟꯅ ꯀꯣꯟꯕ ꯑꯦꯔꯤꯌꯥꯗ ꯀꯨꯀꯤꯁꯤꯡꯅ ꯆꯠꯊꯔꯝꯕ ꯀꯥꯎꯟꯇꯔ ꯏꯀꯣꯅꯣꯃꯤꯛ ꯕ꯭ꯂꯣꯀꯦꯠꯀꯤ ꯈꯣꯡꯖꯪ ꯍꯟꯗꯣꯛꯈ꯭ꯔꯦ꯫ ꯉꯁꯤ ꯃꯅꯤꯄꯨꯔ ꯂꯩꯉꯥꯛꯀꯤ ꯍꯣꯝ ꯃꯤꯅꯤꯁꯇꯔ ꯒꯣꯕꯤꯟꯗꯥꯁ ꯀꯣꯟꯊꯧꯖꯝꯅ ꯂꯨꯆꯤꯡꯕ MLA ꯀꯥꯡꯕꯨ ꯑꯃꯅ ꯂꯤꯇꯥꯟꯗ ꯆꯠꯇꯨꯅ ꯀꯥꯎꯟꯇꯔ ꯕ꯭ꯂꯣꯀꯦꯠ ꯆꯠꯊꯔꯤꯕ ꯀꯨꯀꯤ CSO working ꯀꯃꯤꯇꯤꯒꯤ ꯃꯤꯍꯨꯠꯁꯤꯡꯒ ꯋꯥꯔꯤ ꯁꯥꯟꯅꯔꯕ ꯃꯇꯨꯡ ꯌꯥꯅꯕ ꯄꯨꯔꯛꯄꯗꯒꯤ ꯀꯥꯎꯟꯇꯔ ꯕ꯭ꯂꯣꯀꯦꯠꯀꯤ ꯈꯣꯡꯖꯪ ꯈꯨꯗꯛꯇꯒꯤ ꯍꯟꯗꯣꯛꯂꯦ ꯍꯥꯏꯅ ꯀꯨꯀꯤ CSO working ꯀꯃꯤꯇꯤꯅ ꯂꯥꯎꯊꯣꯛꯈ꯭ꯔꯦ꯫ ꯂꯩꯉꯥꯛꯀꯤ ꯃꯥꯏꯀꯩꯗꯒꯤ ꯏꯝꯐꯥꯜ ꯎꯈ꯭ꯔꯨꯜ ꯂꯝꯕꯤꯗ ꯆꯥꯅ ꯊꯛꯅꯕ ꯄꯣꯠꯂꯝꯁꯤꯡ ꯄꯨꯊꯣꯛ ꯄꯨꯁꯤꯟ ꯇꯧꯕꯗ ꯃꯈꯜ ꯑꯃꯠꯇꯒꯤ ꯑꯌꯦꯠ ꯑꯄꯟ ꯂꯩꯍꯜꯂꯣꯏ ꯍꯥꯏꯕꯒꯤ ꯊꯥꯖꯕ ꯐꯪꯕꯗꯒꯤ ꯃꯥꯏꯀꯩ ꯑꯅꯤꯅ ꯌꯥꯁꯤꯟꯅꯕ ꯄꯨꯔꯛꯈꯤꯕꯅꯤ꯫ ꯑꯃꯔꯣꯝꯗ ꯀꯥꯎꯟꯇꯔ ꯕ꯭ꯂꯣꯀꯦꯠꯅ ꯃꯔꯝ ꯑꯣꯏꯔꯒ ꯂꯝꯕꯤꯗ ꯄꯟꯗꯨꯅ ꯂꯩꯔꯛꯈꯤꯕ ꯆꯥꯅ ꯊꯛꯅꯕ ꯄꯨꯔꯛꯄ ꯇ꯭ꯔꯛ 406 ꯉꯁꯤ ꯏꯝꯐꯥꯜꯗ ꯊꯨꯡꯂꯈ꯭ꯔꯦ꯫ ꯍꯣꯝ ꯃꯤꯅꯤꯁꯇꯔ ꯒꯣꯕꯤꯟꯗꯥꯁ ꯀꯣꯟꯊꯧꯖꯝꯅ ꯂꯨꯆꯤꯡꯕ MLA T ꯔꯣꯕꯤꯟꯗ꯭ꯔꯣ, TH Radheshyam, Sheikh Nurul Hasan, P Brojen, K ꯔꯣꯕꯤꯟꯗ꯭ꯔꯣ, L ꯔꯥꯃꯦꯁ꯭ꯋꯔ ꯃꯤꯇꯩꯁꯨ ꯁꯔꯨꯛ ꯌꯥꯈꯤ꯫ ꯉꯁꯤ ꯀꯥꯎꯟꯇꯔ ꯕ꯭ꯂꯣꯀꯦꯠ ꯍꯥꯡꯗꯣꯛꯈꯤꯕ ꯑꯗꯨ ꯑꯄꯦꯟꯕ ꯐꯣꯡꯗꯣꯛꯂꯗꯨꯅ ꯆꯤꯐ ꯃꯤꯅꯤꯁꯇꯔꯒꯤ ꯃꯥꯏꯀꯩꯗꯒꯤ ꯃꯅꯤꯄꯨꯔꯒ ꯁꯝꯅꯕ ꯅꯦꯁꯅꯦꯜ ꯍꯥꯏꯋꯦꯁꯤꯡꯗ ꯅꯍꯥꯟ ꯃꯈꯩ ꯄꯟꯗꯨꯅ ꯂꯩꯔꯛꯈꯤꯕ ꯒꯥꯔꯤ 460 ꯏꯝꯐꯥꯜ ꯊꯣꯔꯛꯈ꯭ꯔꯦ꯫ ꯃꯔꯛ ꯑꯁꯤꯗ ꯋꯥꯔꯀꯤꯡ ꯀꯃꯤꯇꯤ ꯀꯨꯀꯤ CSO ꯎꯈ꯭ꯔꯨꯜꯅ ꯊꯥꯗꯣꯔꯛꯄ ꯆꯦꯔꯣꯜ ꯑꯃꯗ ꯏꯝꯐꯥꯜ ꯎꯈ꯭ꯔꯨꯜ ꯂꯝꯕꯤꯗ ꯇꯥꯡꯈꯨꯜꯒꯤ ꯀꯥꯡꯕꯨ ꯈꯔꯅ ꯀꯨꯀꯤ ꯖꯣꯁꯤꯡꯒꯤ ꯃꯥꯌꯣꯛꯇ ꯑꯇꯝꯅꯕ ꯏꯀꯣꯅꯣꯃꯤꯛ ꯕ꯭ꯂꯣꯀꯦꯠ ꯆꯠꯊꯔꯛꯄꯗ ꯃꯗꯨꯒꯤ ꯃꯥꯌꯣꯛꯇ ꯖꯨꯂꯥꯏ 27ꯇꯒꯤ ꯏꯝꯐꯥꯜ ꯎꯈ꯭ꯔꯨꯜ ꯂꯝꯕꯤꯗ ꯀꯥꯎꯟꯇꯔ ꯕ꯭ꯂꯣꯀꯦꯠ ꯆꯠꯊꯔꯛꯈꯤꯕꯅꯤ꯫ ꯅꯥꯒꯥꯅ ꯆꯠꯊꯕ ꯏꯀꯣꯅꯣꯃꯤꯛ ꯕ꯭ꯂꯣꯀꯦꯠ ꯍꯟꯗꯣꯛꯍꯟꯒꯅꯤ ꯍꯥꯏꯕꯒꯤ ꯊꯥꯖꯕ ꯍꯣꯝ ꯃꯤꯅꯤꯁꯇꯔꯅ ꯄꯤꯕꯗꯒꯤ ꯀꯨꯀꯤꯁꯤꯡꯅ ꯆꯠꯊꯔꯝꯕ ꯀꯥꯎꯟꯇꯔ ꯏꯀꯣꯅꯣꯃꯤꯛ ꯕ꯭ꯂꯣꯀꯦꯠꯀꯤ ꯈꯣꯡꯖꯪ ꯉꯁꯤꯗꯒꯤ ꯍꯟꯗꯣꯛꯈꯤꯕꯅꯤ꯫ ꯍꯤꯔꯝ ꯑꯁꯤꯒꯤ ꯃꯇꯥꯡꯗ ꯀꯨꯀꯤ CSO ꯎꯈ꯭ꯔꯨꯜꯒꯤ ꯃꯤꯍꯨꯠꯁꯤꯡ ꯑꯃꯗꯤ ꯃꯅꯤꯄꯨꯔ ꯂꯩꯉꯥꯛꯀꯤ ꯃꯤꯍꯨꯠꯁꯤꯡꯗ ꯌꯥꯅ ꯋꯥꯔꯣꯜꯒꯤ ꯈꯨꯌꯦꯛ ꯄꯤꯅꯈꯤ ꯍꯥꯏꯔꯤ꯫ ꯅꯦꯁꯅꯦꯜ ꯅ꯭ꯌꯨꯁ ꯑꯃꯨꯛ ꯄꯥꯊꯣꯛꯆꯔꯤ꯫ ꯖꯔꯈꯟꯒꯤ ꯄ꯭ꯔꯣꯇꯦꯁꯇ ABVP member 110 ꯄꯨꯂꯤꯁꯀ ꯃꯨꯛꯅꯔꯨꯕꯒꯤꯗꯃꯛ ꯐꯥꯖꯤꯟꯈ꯭ꯔꯦ, ꯑꯦꯁꯦꯝꯕ꯭ꯂꯤ ꯑꯦꯗꯖꯣꯔꯟ ꯇꯧꯈ꯭ꯔꯦ꯫ ꯖꯔꯈꯟ ꯔꯤꯀ꯭ꯔꯨꯠꯃꯦꯟꯠ ꯑꯦꯛꯖꯥꯃꯤꯅꯦꯁꯟꯗ ꯑꯔꯥꯟꯕ ꯀꯌꯥ ꯌꯥꯎꯏ ꯍꯥꯏꯗꯨꯅ ꯃꯍꯩꯔꯣꯏꯁꯤꯡ ꯑꯃꯗꯤ ꯊꯕꯛ ꯊꯤꯔꯤꯕ ꯅꯍꯥꯁꯤꯡꯅ ꯆꯠꯊꯔꯛꯈꯤꯕ ꯄ꯭ꯔꯣꯇꯦꯁ ꯉꯁꯤꯒ ꯊꯥꯅ ꯅꯨꯃꯤꯠ 18ꯅꯤ ꯁꯨꯈ꯭ꯔꯦ꯫ ꯁ꯭ꯇꯦꯠ ꯑꯗꯨꯗ BJPꯅ ꯕꯟ ꯀꯧꯈꯤꯕꯒ ꯂꯣꯏꯅꯅ ꯂꯨꯞ ꯑꯁꯤꯒꯤ ꯃꯍꯩꯔꯣꯏ ꯋꯤꯡ ꯑꯣꯏꯔꯤꯕ ABVP member 110 ꯄꯨꯂꯤꯁꯀ ꯃꯨꯛꯅꯔꯨꯕꯒꯤꯗꯃꯛ ꯐꯥꯖꯤꯟꯈ꯭ꯔꯦ꯫ ꯂꯣꯏꯅꯅ ꯁ꯭ꯇꯦꯠ ꯑꯦꯁꯦꯝꯕ꯭ꯂꯤ ꯑꯗꯨ ꯅꯣꯡꯃ ꯋꯥꯠꯂꯤꯉꯩ ꯑꯦꯗꯖꯣꯔꯟ ꯇꯧꯈ꯭ꯔꯦ꯫ ABVPꯅ ꯁ꯭ꯇꯦꯠ ꯑꯦꯁꯦꯝꯕ꯭ꯂꯤ ꯇꯝꯅ ꯈꯣꯡꯖꯪ ꯆꯪꯁꯤꯟꯅꯅꯕ ꯄ꯭ꯂꯥꯅꯤꯡ ꯇꯧꯈꯤꯕꯅꯤ꯫ ꯃꯗꯨꯒꯤ ꯃꯔꯛꯇ BJPꯅ ꯉꯁꯤ ꯁ꯭ꯇꯦꯠ ꯄꯨꯝꯕ ꯕꯟ ꯀꯧꯈꯤ꯫ ꯕꯟ ꯑꯗꯨ ꯉꯁꯤ ꯑꯌꯨꯛ ꯄꯨꯡ 8ꯗꯒꯤ ꯅꯣꯡꯌꯥꯏ ꯐꯥꯎꯕ ꯄꯨꯂꯤꯁꯁꯤꯡꯅ ꯉꯔꯥꯡ ꯑꯦꯁꯦꯝꯕ꯭ꯂꯤ ꯇꯝꯅ ꯆꯪꯁꯤꯟꯕꯒꯤ ꯈꯣꯡꯖꯪ ꯁꯦꯝ ꯁꯥꯔꯤꯉꯩꯗ ꯄꯨꯂꯤꯁꯅ ꯑꯍꯦꯟꯕ ꯈꯣꯡꯊꯥꯡ ꯀꯌꯥ ꯂꯧꯈꯠꯂꯛꯄꯒꯤ ꯃꯥꯌꯣꯛꯇ ꯇꯧꯈꯤꯕꯅꯤ꯫ ꯉꯔꯥꯡꯒꯤ ꯈꯣꯡꯖꯪ ꯑꯗꯨꯗ ꯁꯔꯨꯛ ꯌꯥꯈꯤꯕ ABVPꯒꯤ ꯃꯦꯝꯕꯔ 110 ꯄꯨꯂꯤꯁꯅ ꯉꯁꯤ ꯗꯤꯇꯦꯟ ꯇꯧꯗꯨꯅ ꯊꯝꯈꯤ꯫ ꯃꯔꯛ ꯑꯁꯤꯗ ABVP worker ꯑꯃꯗꯤ ꯄꯨꯂꯤꯁꯀꯤ ꯃꯔꯛꯇ ꯈꯨꯠ ꯊꯣꯛꯅꯔꯛꯄꯗꯒꯤ ꯆꯥꯎꯅ ꯏꯔꯥꯡ ꯂꯥꯛꯈꯤꯕꯅꯤ꯫ ꯄ꯭ꯔꯣꯇꯦꯁꯇꯔꯁꯤꯡ ꯑꯗꯨꯅ ꯄꯨꯂꯤꯁꯅ ꯐꯥꯖꯤꯟꯈ꯭ꯔꯕ ꯋꯥꯀꯔꯁꯤꯡ ꯑꯗꯨ ꯄꯨꯕ ꯕꯁ ꯑꯗꯨ ꯆꯠꯄ ꯌꯥꯔꯣꯏ ꯍꯥꯏꯅ ꯂꯝꯕꯤꯗ ꯊꯤꯡꯕ ꯄꯤꯔꯛꯈꯤ꯫ ꯐꯥꯖꯤꯜꯂꯤꯕꯁꯤꯡ ꯑꯗꯨꯒꯤ ꯃꯅꯨꯡꯗ ꯅꯨꯄꯤ ꯄ꯭ꯔꯣꯇꯦꯁꯇꯔ ꯈꯔꯁꯨ ꯌꯥꯎꯔꯤ꯫ ꯂꯣꯏꯅꯅ ꯄ꯭ꯔꯣꯇꯦꯁ ꯃꯔꯛ ꯑꯗꯨꯗ ꯃꯍꯩꯔꯣꯏ ꯅꯨꯄꯤ ꯑꯃꯒ ꯑꯇꯣꯞꯄ ꯅꯨꯄꯥ ꯃꯆꯥ ꯑꯃꯒ ꯋꯥꯟꯊꯔꯛꯄꯗꯒꯤ ꯁꯦꯀ꯭ꯌꯨꯔꯤꯇꯤ ꯑꯣꯐꯤꯁꯤꯌꯦꯜꯁꯤꯡꯅ ꯅꯨꯄꯤ ꯃꯆꯥ ꯑꯗꯨꯕꯨ ꯄꯨꯁꯤꯟꯗꯨꯅ ꯂꯥꯛꯃꯤꯟꯅꯕꯁꯤꯡꯒꯤ ꯑꯗꯨꯅ ꯏꯁꯤꯡ ꯄꯤꯊꯛꯄꯗꯒꯤ ꯒ꯭ꯌꯥꯟ ꯂꯥꯛꯈꯤ ꯍꯥꯏꯔꯤ꯫ ABVPꯅ ꯂꯩꯉꯥꯛꯇꯒꯤ ꯃꯍꯩꯔꯣꯏꯁꯤꯡꯒꯤ ꯃꯊꯛꯇ ꯄꯨꯂꯤꯁꯅ ꯆꯠꯊꯕ ꯑꯀꯟꯕ ꯊꯧꯑꯣꯡꯁꯤꯡ ꯑꯗꯨꯒꯤ ꯃꯇꯥꯡꯗ ꯄꯥꯎꯈꯨꯝ ꯄꯤꯌꯨ ꯍꯥꯏꯅ ꯇꯛꯁꯤꯟꯈꯤꯕꯅꯤ꯫ ꯁ꯭ꯇꯦꯠ ꯂꯩꯉꯥꯛ ꯑꯗꯨꯅ ꯅꯍꯥ ꯑꯃꯗꯤ ꯃꯍꯩꯔꯣꯏꯁꯤꯡꯒꯤ ꯈꯣꯜꯂꯥꯎ ꯑꯗꯨꯕꯨ ꯅꯝꯊꯅꯕ ꯍꯣꯠꯅꯔꯤ ꯍꯥꯏꯅ ꯋꯥꯀꯔ ꯑꯃꯅ ꯐꯣꯡꯗꯣꯔꯛꯂꯤ꯫ ꯆꯤꯐ ꯃꯤꯅꯤꯁꯇꯔ ꯍꯦꯃꯟ ꯁꯣꯔꯦꯟꯒꯤ ꯃꯥꯏꯀꯩꯗꯒꯤ ꯁꯦꯀ꯭ꯌꯨꯔꯤꯇꯤ ꯑꯣꯐꯤꯁꯤꯌꯦꯜꯁꯤꯡꯅ ꯋꯥꯀꯔ ꯀꯌꯥ ꯑꯃ ꯑꯦꯁꯦꯝꯕ꯭ꯂꯤ ꯇꯝꯅ ꯆꯪꯁꯤꯟꯈꯤꯕ ꯑꯗꯨꯕꯨ ꯊꯤꯡꯅꯅꯕ ꯍꯣꯠꯅꯈꯤ꯫ ꯃꯔꯛ ꯑꯁꯤꯗ ꯆꯤꯐ ꯃꯤꯅꯤꯁꯇꯔ ꯍꯦꯃꯟ ꯁꯣꯔꯦꯟꯅ ꯑꯄꯤꯜ ꯇꯧꯔꯗꯨꯅ ꯃꯈꯣꯏꯒꯤ ꯄꯦꯟꯗꯕꯁꯤꯡ ꯑꯗꯨ ꯋꯥꯔꯤ ꯁꯥꯅꯕ ꯑꯃꯗꯤ ꯊꯥꯖꯕ ꯑꯃꯒꯤ ꯃꯈꯥꯗ ꯂꯣꯏꯁꯤꯟꯅꯕ ꯍꯥꯏꯔꯛꯂꯤ꯫ ꯊꯧꯗꯣꯛ ꯑꯁꯤ BJPꯅ ꯄꯣꯂꯤꯇꯤꯀꯦꯜ ꯑꯣꯏꯖꯕ ꯐꯪꯅꯅꯕ ꯄ꯭ꯔꯣꯇꯦꯁꯇꯔꯁꯤꯡꯕꯨ ꯂꯥꯟꯅ ꯂꯝꯖꯤꯡꯕꯅꯤ ꯍꯥꯏꯅ ꯃꯔꯥꯜ ꯁꯤꯔꯤ꯫ ꯑꯦꯌꯔ ꯏꯟꯗꯤꯌꯥꯒꯤ ꯐꯨꯀꯦꯠ ꯗꯦꯜꯂꯤ ꯐ꯭ꯂꯥꯏꯠꯀꯤ ꯄꯥꯏꯂꯠ ꯁꯥꯏꯀꯣꯑꯦꯛꯇꯤꯚ ꯁꯕꯁꯇꯦꯟꯁ ꯄꯣꯖꯤꯇꯤꯚ ꯑꯣꯏꯈ꯭ꯔꯦ꯫ ꯑꯦꯌꯔꯀ꯭ꯔꯥꯐꯠ ꯑꯦꯛꯁꯤꯗꯦꯟꯠ ꯄ꯭ꯔꯣꯕ ꯑꯦꯖꯦꯟꯁꯤ ꯑꯣꯏꯔꯤꯕ AAIBꯅ ꯉꯁꯤ ꯐꯣꯡꯗꯣꯔꯛꯄꯒꯤ ꯃꯇꯨꯡ ꯏꯟꯅ, ꯑꯦꯌꯔ ꯏꯟꯗꯤꯌꯥ ꯐꯨꯀꯦꯠ ꯗꯦꯜꯂꯤ ꯐ꯭ꯂꯥꯏꯠꯀꯤ ꯍꯧꯈꯤꯕ ꯆꯌꯣꯜꯗ ꯊꯣꯛꯈꯤꯕ ꯊꯧꯗꯣꯛ ꯑꯗꯨꯒꯤ ꯃꯇꯥꯡꯗ ꯀꯨꯞꯅ ꯅꯩꯅꯔꯕ ꯃꯇꯨꯡ, ꯄ꯭ꯂꯦꯟ ꯑꯗꯨꯒꯤ ꯄꯥꯏꯂꯠ ꯁꯥꯏꯀꯣꯑꯦꯛꯇꯤꯚ ꯁꯕꯁꯇꯦꯟꯁꯀꯤ ꯇꯦꯁ ꯇꯧꯕꯗ ꯄꯣꯖꯤꯇꯤꯚ ꯑꯣꯏꯔꯦ ꯍꯥꯏꯅ ꯁꯣꯔꯁ ꯑꯃꯗꯒꯤ ꯐꯣꯡꯗꯣꯔꯛꯂꯤ꯫ ꯑꯦꯖꯦꯟꯁꯤ ꯑꯁꯤꯅ ꯃꯔꯤ ꯂꯩꯅꯕ ꯇꯦꯛꯅꯤꯀꯦꯜ, ꯑꯣꯄꯔꯦꯁꯅꯦꯜ, ꯃꯦꯗꯤꯀꯦꯜ ꯑꯃꯁꯨꯡ ꯍ꯭ꯌꯨꯃꯦꯟ ꯐꯦꯛꯇꯔꯒꯤ ꯏꯚꯤꯗꯦꯟꯁꯁꯤꯡ ꯑꯗꯨ ꯀꯨꯞꯅ ꯀꯂꯦꯛꯁꯟ ꯇꯧꯕ, ꯄ꯭ꯔꯤꯖꯔꯚꯦꯁꯟ ꯇꯧꯗꯨꯅ ꯆꯥꯡꯌꯦꯡ ꯇꯧꯕ ꯂꯣꯏꯁꯤꯟꯈꯤ꯫ ꯑꯦꯖꯦꯟꯁꯤ ꯑꯁꯤꯒꯤ ꯃꯥꯏꯀꯩꯗꯒꯤ ꯐꯣꯡꯗꯣꯔꯛꯄꯗ, ꯑꯔꯣꯏꯕ ꯋꯥꯔꯦꯞ ꯑꯃ ꯂꯧꯗ꯭ꯔꯤꯕ ꯐꯥꯎꯕ ꯋꯥꯔꯣꯏꯁꯤꯟ ꯑꯃ ꯄꯨꯔꯛꯈꯤꯔꯣꯏ ꯍꯥꯏꯔꯤ꯫ ꯅꯤꯡꯁꯤꯡꯕ ꯌꯥꯕꯗꯤ, ꯊꯥ ꯑꯁꯤꯒꯤ 4ꯗ air India Airbus A320 aircraft ꯐꯨꯀꯦꯠꯇꯒꯤ ꯗꯦꯜꯂꯤ ꯇꯝꯅ ꯄꯥꯏꯔꯛꯄꯗ ꯐꯨꯠ 300 ꯂꯣꯝ ꯈꯪꯍꯧꯗꯅ ꯅꯦꯝꯊꯔꯛꯄꯗꯒꯤ ꯇꯣꯡꯂꯤꯕ ꯄꯦꯁꯦꯟꯖꯔꯁꯤꯡꯒꯤ ꯃꯅꯨꯡꯗ ꯃꯤꯄꯥꯏꯅꯕ ꯐꯥꯎꯔꯛꯈꯤ꯫ ꯂꯣꯏꯅꯅ ꯄꯦꯁꯦꯟꯖꯔ 20 ꯑꯃꯗꯤ ꯀꯦꯕꯤꯟ ꯀ꯭ꯔꯨ ꯃꯔꯤ ꯁꯣꯛꯈꯤ ꯍꯥꯏꯅ ꯑꯦꯌꯔꯀ꯭ꯔꯥꯐꯠ ꯑꯦꯛꯁꯤꯗꯦꯟꯠ ꯏꯟꯚꯦꯁꯇꯤꯒꯦꯁꯟ ꯕ꯭ꯌꯨꯔꯣꯒꯤ ꯃꯥꯏꯀꯩꯗꯒꯤ ꯐꯣꯡꯗꯣꯔꯛꯂꯤ꯫ ꯐ꯭ꯂꯥꯏꯠ ꯑꯗꯨꯗ ꯄꯨꯟꯅ ꯃꯤꯑꯣꯏ 137 ꯇꯣꯡꯈꯤꯕꯅꯤ, ꯃꯗꯨꯗ ꯄꯤꯛꯂꯤꯕ ꯑꯉꯥꯡ ꯑꯍꯨꯝ ꯑꯃꯗꯤ ꯀ꯭ꯔꯨ ꯃꯦꯝꯕꯔ ꯅꯤꯄꯥꯟ ꯌꯥꯎꯈꯤ꯫ ꯁꯣꯔꯁ ꯑꯃꯗꯒꯤ ꯐꯪꯕ ꯄꯥꯎꯒꯤ ꯃꯇꯨꯡ ꯏꯟꯅ, ꯄ꯭ꯂꯦꯟ ꯑꯗꯨꯒꯤ ꯄꯥꯏꯂꯠ ꯏꯟ ꯀꯃꯥꯟ ꯑꯅꯤꯔꯛ ꯁꯨꯕ ꯑꯣꯏꯅ ꯗꯣꯞ ꯇꯦꯁ ꯇꯧꯕꯗ ꯃꯍꯥꯛꯀꯤ ꯁꯦꯝꯄꯜꯁꯤꯡ ꯑꯗꯨꯗ ꯃꯥꯔꯤꯖꯣꯅꯥ ꯌꯥꯎꯕ ꯊꯦꯡꯅꯈꯤ ꯍꯥꯏꯔꯤ꯫ ꯃꯁꯥꯒꯤ ꯆꯍꯤ 30 ꯍꯦꯜꯂꯛꯂꯕ ꯄꯥꯏꯂꯠ ꯑꯗꯨ ꯑꯦꯌꯔ ꯏꯟꯗꯤꯌꯥꯒꯤ ꯃꯥꯏꯀꯩꯗꯒꯤ ꯑꯀꯟꯕ ꯑꯦꯛꯁꯟ ꯂꯧꯈꯠꯂꯕ ꯌꯥꯏ ꯍꯥꯏꯅ ꯊꯥꯖꯕ ꯐꯣꯡꯗꯣꯛꯅꯔꯛꯂꯤ꯫ ꯂꯣꯛ ꯁꯚꯥꯅ ꯕꯤꯜ ꯑꯅꯤ ꯈꯟꯅ ꯅꯩꯅꯗꯅ ꯄꯥꯁ ꯇꯧꯈ꯭ꯔꯦ꯫ ꯑꯣꯄꯣꯖꯤꯁꯟꯒꯤ ꯃꯦꯝꯕꯔꯁꯤꯡꯅ ꯈꯣꯜꯂꯥꯎ ꯂꯥꯎꯗꯨꯅ ꯑꯃꯁꯨꯡ ꯄ꯭ꯂꯦꯀꯥꯔꯗ ꯀꯌꯥ ꯄꯥꯏꯗꯨꯅ ꯂꯣꯛ ꯁꯚꯥꯒꯤ ꯋꯦꯜꯗ ꯆꯪꯁꯤꯜꯂꯛꯂꯒ ꯁꯚꯥ ꯑꯁꯤ ꯌꯨꯅꯤꯌꯟ ꯍꯣꯝ ꯃꯤꯅꯤꯁꯇꯔ ꯑꯃꯤꯠ ꯁꯥꯍ ꯌꯥꯎꯗꯅ ꯃꯇꯝ ꯁꯥꯡꯅ ꯆꯠꯊꯔꯛꯂꯤꯕꯁꯤ ꯌꯥꯅꯤꯡꯗꯦ ꯍꯥꯏꯗꯨꯅ ꯈꯣꯡꯖꯪ ꯆꯪꯁꯤꯜꯂꯛꯄꯗꯒꯤ ꯆꯔꯥꯡꯅꯕ ꯊꯣꯛꯂꯤꯉꯩ ꯁꯚꯥ ꯑꯁꯤꯅ ꯕꯤꯜ ꯑꯅꯤ ꯈꯟꯅ ꯅꯩꯅꯗꯅ ꯄꯥꯁ ꯇꯧꯈ꯭ꯔꯦ꯫ ꯄꯥꯁ ꯇꯧꯈ꯭ꯔꯕ ꯕꯤꯜ ꯑꯅꯤ ꯑꯗꯨꯗꯤ ꯀꯦꯔꯂꯥꯒꯤ ꯃꯃꯤꯡ ꯀꯦꯔꯂꯝꯗ ꯍꯣꯡꯗꯣꯛꯄꯒꯤ Kerala Alteration of Name Bill 2026 ꯑꯃꯁꯨꯡ National Cooperative Development Corporation Amendment Bill 2026ꯅꯤ꯫ ꯔꯥꯖ꯭ꯌ ꯁꯚꯥꯗꯁꯨ ꯑꯣꯄꯣꯖꯤꯁꯟꯒꯤ ꯂꯨꯆꯤꯡꯕ ꯃꯥꯂꯤꯛ ꯑꯔꯖꯨꯟ ꯈꯔꯒꯦꯕꯨ ꯆꯦꯌꯔꯃꯦꯟꯅ ꯋꯥ ꯉꯥꯡꯍꯟꯗꯦ ꯍꯥꯏꯕꯒꯤꯗꯃꯛ INDIAꯒꯤ ꯃꯄꯥꯡ ꯑꯣꯏꯔꯤꯕ ꯄꯥꯔꯇꯤꯁꯤꯡꯒꯤ MPꯁꯤꯡꯅ ꯍꯥꯎꯁꯇꯒꯤ ꯃꯄꯥꯟ ꯊꯣꯛꯇꯨꯅ ꯌꯥꯅꯤꯡꯗꯕ ꯐꯣꯡꯗꯣꯛꯈꯤ꯫ ꯄꯥꯔꯂꯤꯌꯥꯃꯦꯟꯠꯀꯤ ꯅꯣꯡꯖꯨ ꯃꯤꯐꯝ ꯑꯁꯤ ꯂꯣꯏꯒꯗꯕ ꯅꯨꯃꯤꯠ ꯅꯤꯅꯤꯗ ꯉꯥꯏꯔꯕ ꯃꯇꯝ ꯑꯁꯤꯗ ꯌꯨꯅꯤꯌꯟ ꯃꯤꯅꯤꯁꯇꯔ ꯑꯃꯤꯠ ꯁꯥꯍꯅ ꯅꯨꯃꯤꯠ 15ꯅꯤ ꯍꯦꯟꯅ ꯁꯚꯥꯒꯤ ꯃꯤꯐꯝꯗ ꯁꯔꯨꯛ ꯌꯥꯗꯕꯒꯤ ꯃꯇꯥꯡꯗ ꯑꯃꯁꯨꯡ ꯃꯃꯥꯡ ꯊꯥ 20ꯗ ꯖꯟꯇꯔ ꯃꯟꯇꯔꯗ ꯈꯣꯡꯖꯪ ꯆꯪꯁꯤꯟꯈꯤꯕ ꯃꯍꯩꯔꯣꯏꯁꯤꯡꯗ ꯄꯨꯂꯤꯁꯅ ꯀꯥ ꯍꯦꯟꯕ ꯑꯦꯛꯁꯟ ꯂꯧꯈꯠꯈꯤꯕꯒꯤ ꯃꯇꯥꯡꯗ ꯆꯔꯥꯡꯅꯕ ꯊꯣꯛꯇꯨꯅ ꯂꯥꯛꯄꯗꯒꯤ ꯉꯁꯤ ꯐꯥꯎꯕꯗ ꯍꯥꯎꯁꯀꯤ ꯄ꯭ꯔꯣꯁꯤꯗꯤꯡ ꯅꯤꯡꯊꯤꯅ ꯆꯠꯊꯗꯨꯅ ꯈꯟꯅ ꯅꯩꯅꯕꯒꯤ ꯊꯧꯔꯝ ꯄꯥꯡꯊꯣꯛꯄ ꯉꯝꯗ꯭ꯔꯤ꯫ ꯆꯩꯔꯛ ꯑꯁꯤꯗ ꯂꯩꯉꯥꯛꯀꯤ ꯃꯥꯏꯀꯩꯗꯒꯤ ꯑꯃꯤꯠ ꯁꯥꯍꯅ ꯄꯨꯂꯤꯁꯀꯤ ꯊꯧꯑꯣꯡ ꯑꯗꯨꯒꯤ ꯃꯇꯥꯡꯗ ꯋꯥ ꯉꯥꯡꯒꯅꯤ ꯍꯥꯏꯕꯒꯤ ꯊꯥꯖꯕꯗꯤ ꯄꯤꯔꯛꯈꯤꯕ ꯂꯩꯈ꯭ꯔꯕꯅꯤ꯫ ꯏꯟꯇꯔꯅꯦꯁꯅꯦꯜ ꯅ꯭ꯌꯨꯁ ꯑꯃꯨꯛ ꯄꯥꯊꯣꯛꯆꯔꯤ꯫ ꯀꯂꯝꯕꯤꯌꯥꯗ ꯃꯦꯒꯅꯤꯆ꯭ꯌꯨꯠ 7.4 ꯌꯧꯅ ꯍꯥꯛꯈꯤꯕ ꯌꯨꯍꯥꯔꯅ ꯃꯤꯑꯣꯏ 132 ꯁꯤꯍꯟꯈ꯭ꯔꯦ, ꯃꯤꯑꯣꯏ ꯆꯥ ꯀꯌꯥ ꯑꯃꯅ ꯊꯤꯕ ꯈꯪꯗ꯭ꯔꯤ꯫ ꯀꯂꯝꯕꯤꯌꯥꯒꯤ ꯄꯨꯋꯥꯔꯤꯗ ꯆꯍꯤ 100ꯒꯤ ꯃꯅꯨꯡꯗ ꯈ꯭ꯋꯥꯏꯗꯒꯤ ꯀꯟꯕ ꯌꯨꯍꯥꯔ ꯍꯥꯕꯒꯤ ꯊꯧꯗꯣꯛ ꯑꯗꯨ ꯉꯔꯥꯡ ꯅꯨꯡꯊꯤꯜ ꯂꯩꯕꯥꯛ ꯑꯗꯨꯒꯤ ꯅꯣꯡꯆꯨꯞ ꯊꯪꯕ ꯃꯐꯝꯗ ꯃꯦꯒꯅꯤꯆ꯭ꯌꯨꯠ 7.4 ꯌꯧꯅ ꯍꯥꯗꯨꯅ ꯌꯥꯝꯗ꯭ꯔꯕꯗ ꯃꯤꯑꯣꯏ 132 ꯁꯤꯈ꯭ꯔꯦ, ꯂꯣꯏꯅꯅ ꯆꯥ ꯀꯌꯥ ꯑꯃꯅ ꯊꯤꯕ ꯈꯪꯗꯅ ꯂꯩꯔꯤ ꯍꯥꯏꯅ ꯀꯂꯝꯕꯤꯌꯟ ꯖꯤꯑꯣꯂꯣꯖꯤꯀꯦꯜ ꯁꯔꯚꯤꯁꯀꯤ ꯃꯥꯏꯀꯩꯗꯒꯤ ꯐꯣꯡꯗꯣꯔꯛꯂꯤ꯫ ꯂꯩꯕꯥꯛ ꯑꯗꯨꯗ ꯌꯨꯍꯥ ꯑꯗꯨꯅ ꯁꯣꯛꯍꯜꯂꯕ ꯅꯣꯡꯆꯨꯞ ꯊꯪꯕ ꯃꯐꯝꯁꯤꯡ ꯑꯣꯏꯔꯤꯕ ꯀꯥꯂꯤ, ꯄꯦꯔꯦꯏꯔꯥ, ꯀ꯭ꯋꯤꯕꯗꯣ ꯑꯃꯁꯨꯡ ꯃꯥꯅꯤꯖꯥꯜꯁꯇ ꯍꯦꯜꯊ ꯑꯦꯃꯔꯖꯦꯟꯁꯤ ꯂꯥꯎꯊꯣꯛꯈ꯭ꯔꯦ꯫ ꯌꯨꯍꯥ ꯑꯗꯨ ꯌꯨꯝꯂꯣꯟꯅꯕ ꯂꯩꯕꯥꯛ ꯏꯀ꯭ꯋꯥꯗꯣꯔ ꯑꯃꯁꯨꯡ ꯄꯅꯥꯃꯥꯗꯁꯨ ꯃꯅꯤꯜ ꯐꯪꯈꯤ ꯍꯥꯏꯔꯤ꯫ ꯃꯦꯒꯅꯤꯆꯨꯗ 7.4 ꯌꯧꯕ ꯌꯨꯍꯥ ꯑꯗꯨꯒꯤ ꯏꯄꯤꯁꯦꯟꯇꯔ ꯑꯗꯨ ꯂꯩꯕꯥꯛ ꯑꯗꯨꯒꯤ ꯀꯣꯅꯨꯡ ꯕꯣꯒꯣꯇꯥꯗꯒꯤ ꯅꯣꯡꯆꯨꯞꯂꯣꯝꯗ ꯀꯤꯂꯣꯃꯤꯇꯔ 400 ꯔꯣꯝ ꯆꯠꯂꯒ ꯂꯩꯕ ꯁꯣꯀꯣ ꯔꯤꯖꯟꯗ ꯖꯣꯜꯗꯥꯜ ꯄꯥꯜꯃꯥꯔꯥꯗ ꯑꯣꯏꯈꯤ ꯍꯥꯏꯅ US geological ꯁꯔꯚꯦꯒꯤ ꯃꯥꯏꯀꯩꯗꯒꯤ ꯐꯣꯡꯗꯣꯔꯛꯂꯤ꯫ ꯁꯔꯚꯦ ꯑꯗꯨꯅ ꯃꯈꯥ ꯇꯥꯔꯗꯨꯅ ꯌꯨꯍꯥ ꯑꯗꯨ ꯂꯩꯅꯨꯡꯗ ꯀꯤꯂꯣꯃꯤꯇꯔ 107 ꯂꯣꯝ ꯆꯠꯊꯔꯛꯄ ꯃꯐꯝꯗꯒꯤ ꯍꯧꯔꯛꯈꯤꯕꯅꯤ, ꯂꯣꯏꯅꯅ ꯑꯍꯥꯟꯕ ꯍꯥꯈꯤꯕ ꯑꯌꯨꯛꯀꯤ ꯄꯨꯡ 7ꯀ ꯃꯤꯅꯤꯠ 30 ꯔꯣꯝ ꯑꯗꯨꯗꯒꯤ ꯃꯇꯨꯡꯗ ꯄꯨꯡ 1ꯒꯤ ꯃꯅꯨꯡꯗ ꯑꯥꯐꯇꯔ ꯁꯣꯛ 21ꯔꯛ ꯃꯥꯌꯣꯛꯅꯈꯤ ꯍꯥꯏꯅ ꯃꯐꯝ ꯑꯗꯨꯗ ꯂꯩꯕ ꯑꯣꯊꯣꯔꯤꯇꯤꯒꯤ ꯃꯥꯏꯀꯩꯗꯒꯤ ꯐꯣꯡꯗꯣꯔꯛꯈꯤ꯫ ꯀꯂꯝꯕꯤꯌꯟ ꯑꯦꯁꯣꯁꯤꯌꯦꯁꯟ ꯑꯣꯐ ꯀꯦꯄꯤꯇꯦꯜ ꯁꯤꯇꯤꯁꯀꯤ ꯃꯥꯏꯀꯩꯗꯒꯤ ꯐꯣꯡꯗꯣꯔꯛꯄꯗ, ꯉꯔꯥꯡ ꯅꯨꯡꯊꯤꯜ ꯑꯊꯦꯡꯕ ꯐꯥꯎꯕꯗ ꯐꯪꯈꯤꯕ ꯈ꯭ꯋꯥꯏꯗꯒꯤ ꯅꯧꯕ ꯄꯥꯎꯗ ꯃꯤꯑꯣꯏ 152 ꯁꯤꯈ꯭ꯔꯦ ꯑꯃꯁꯨꯡ 570 ꯔꯣꯝꯅ ꯊꯤꯕ ꯈꯪꯗ꯭ꯔꯤ ꯍꯥꯏꯔꯤ꯫ ꯑꯗꯨꯕꯨ ꯕꯤꯜꯗꯤꯡ ꯀꯌꯥ ꯌꯥꯎꯅ ꯑꯇꯦꯛ ꯑꯀꯥꯏ ꯅꯪꯕꯒꯤ ꯊꯧꯗꯣꯛ ꯑꯣꯏꯈꯤꯕ ꯃꯔꯝꯅ ꯄꯤꯔꯤꯕ ꯐꯤꯒꯔ ꯑꯁꯤ ꯃꯈꯥ ꯇꯥꯅ ꯍꯦꯟꯒꯠꯂꯛꯄ ꯌꯥꯏ ꯍꯥꯏꯅ ꯊꯥꯖꯕ ꯐꯣꯡꯗꯣꯛꯅꯔꯛꯂꯤ꯫ ꯀꯂꯝꯕꯤꯌꯥꯒꯤ ꯅꯧꯅ ꯄ꯭ꯔꯁꯤꯗꯦꯟꯠ ꯑꯣꯏꯕ ꯁꯨꯞꯅꯒꯤ ꯅꯨꯃꯤꯠ 3ꯅꯤꯗ ꯉꯥꯏꯔꯤꯕ ꯑꯕꯦꯂꯥꯔꯗꯣ ꯗꯤ ꯂꯥ ꯑꯦꯁꯄ꯭ꯔꯤꯂꯥꯅ ꯂꯩꯕꯥꯛ ꯑꯗꯨꯒꯤ ꯁ꯭ꯇꯦꯠ ꯑꯣꯐ ꯑꯦꯃꯔꯖꯦꯟꯁꯤ ꯂꯥꯎꯊꯣꯛꯄꯒ ꯂꯣꯏꯅꯅ ꯑꯁꯣꯛ ꯑꯄꯟꯁꯤꯡ ꯑꯗꯨ ꯀꯟꯅꯅꯕ ꯍꯣꯠꯅꯕꯒꯤ ꯊꯕꯛꯂꯣꯝꯗ ꯄꯨꯝꯅꯃꯛꯀꯤ ꯃꯤꯠꯌꯦꯡ ꯆꯪꯁꯤꯜꯂꯁꯤ ꯍꯥꯏꯅ ꯐꯣꯡꯗꯣꯛꯈꯤ꯫ ꯉꯔꯥꯡ ꯅꯨꯃꯤꯗꯥꯡ ꯚꯣꯂꯨꯟꯇꯤꯌꯔꯁꯤꯡ ꯑꯃꯗꯤ ꯔꯦꯁꯀ꯭ꯌꯨ ꯋꯥꯔꯀꯔꯁꯤꯡꯅ ꯃꯩ ꯄꯤꯔꯝꯕ ꯁ꯭ꯇꯦꯁꯟ ꯀꯌꯥ ꯑꯃ ꯑꯀꯥꯏ ꯑꯇꯣꯏ ꯅꯪꯈꯤꯕꯅ ꯃꯔꯝ ꯑꯣꯏꯗꯨꯅ ꯊꯤ ꯍꯨꯝꯕꯒꯤ ꯊꯕꯛ ꯆꯠꯊꯕꯗ ꯑꯃꯝꯕ ꯃꯔꯛꯇ ꯌꯥꯝꯅ ꯋꯥꯅ ꯍꯣꯠꯅꯈꯤ ꯍꯥꯏꯅ ꯃꯐꯝ ꯑꯗꯨꯗ ꯂꯩꯕ ꯃꯤꯑꯣꯏ ꯑꯃꯅ ꯐꯣꯡꯗꯣꯔꯛꯈꯤ꯫ ꯑꯇꯣꯞꯄ ꯂꯩꯄꯥꯛꯁꯤꯡꯗꯒꯤ ꯑꯋꯥ ꯃꯇꯦꯡ ꯄꯤꯔꯛꯄꯒꯤ ꯄꯥꯎ ꯃꯔꯤ ꯃꯔꯤ ꯂꯥꯛꯂꯤ꯫ ꯃꯤꯂꯤꯇꯔꯤꯒꯤ ꯔꯦꯖꯤꯝꯒꯤ ꯑꯦꯌꯔ ꯁ꯭ꯇ꯭ꯔꯥꯏꯛꯅ ꯔꯥꯈꯦꯟꯗ ꯂꯩꯕ ꯃꯤꯆꯝ 14 ꯍꯥꯠꯈ꯭ꯔꯦ꯫ ꯊꯥꯏꯂꯦꯟꯗꯅ ꯃꯥꯏꯒ꯭ꯔꯦꯟꯠ ꯋꯥꯔꯀꯔꯁꯤꯡ ꯃꯇꯦꯡ ꯄꯥꯡꯂꯤ꯫ ꯃ꯭ꯌꯥꯟꯃꯥꯔꯒꯤ ꯔꯥꯈꯥꯏꯟ ꯁ꯭ꯇꯦꯠꯇ ꯂꯩꯔꯤꯕ ꯍꯟꯗꯋꯦꯗ ꯉꯔꯥꯡ ꯃꯤꯂꯤꯇꯔꯤ ꯔꯦꯖꯤꯝꯅ ꯆꯠꯊꯔꯛꯈꯤꯕ ꯑꯦꯌꯔ ꯁ꯭ꯇ꯭ꯔꯥꯏꯛꯇ ꯃꯤꯆꯝ 14 ꯁꯤꯈ꯭ꯔꯦ, ꯀꯌꯥ ꯑꯃꯅ ꯑꯁꯣꯛ ꯑꯄꯟ ꯅꯪꯈ꯭ꯔꯦ꯫ ꯑꯗꯨꯕꯨ ꯃꯔꯛ ꯑꯁꯤꯗ ꯊꯥꯏꯂꯦꯟꯒꯤ ꯃꯥꯏꯀꯩꯗꯒꯤ ꯃ꯭ꯌꯥꯟꯃꯥꯔꯒꯤ ꯃꯥꯏꯒ꯭ꯔꯦꯟꯠ ꯋꯥꯔꯀꯔꯁꯤꯡꯗ ꯃꯇꯦꯡ ꯄꯤꯔꯗꯨꯅ ꯆꯍꯤ 5 ꯊꯕꯛ ꯁꯨꯕ ꯌꯥꯕꯒꯤ ꯄꯔꯃꯤꯠ ꯁꯥꯡꯗꯣꯛꯈ꯭ꯔꯦ꯫ ꯔꯥꯈꯥꯏꯟ ꯁ꯭ꯇꯦꯠꯇ ꯊꯨꯡꯂꯛꯂꯤꯕ ꯑꯔꯥꯀꯥꯟ ꯑꯥꯔꯃꯤꯒꯤ ꯃꯥꯏꯀꯩꯗꯒꯤ ꯐꯣꯡꯗꯣꯔꯛꯄꯗ, ꯃꯤꯂꯤꯇꯔꯤ ꯔꯦꯖꯤꯝꯒꯤ ꯆꯍꯤ ꯑꯁꯤꯒꯤ ꯖꯨꯂꯥꯏ 19ꯗ ꯑꯦꯌꯔ ꯁ꯭ꯇ꯭ꯔꯥꯏꯛ ꯆꯠꯊꯕ ꯍꯧꯔꯛꯈꯤꯕ ꯑꯗꯨꯒꯤ ꯃꯅꯨꯡꯗ ꯉꯔꯥꯡꯗꯒꯤ ꯑꯦꯇꯦꯛ ꯑꯗꯨꯅ ꯈ꯭ꯋꯥꯏꯗꯒꯤ ꯏꯅꯧ ꯅꯧꯕ ꯑꯣꯏꯈꯤ꯫ ꯅꯣꯡꯊꯛꯇꯒꯤ ꯊꯥꯗꯔꯛꯄ ꯕꯣꯝ ꯀꯌꯥ ꯑꯗꯨꯅ ꯃꯤꯆꯝ ꯂꯩꯅꯕ ꯌꯨꯝ ꯀꯌꯥ ꯊꯨꯒꯥꯏꯗꯨꯅ ꯃꯩ ꯆꯥꯛꯍꯟꯈꯤꯕꯗ ꯅꯠꯇꯅ, ꯁ꯭ꯇꯦꯠ ꯑꯗꯨꯒꯤ ꯈꯥ ꯊꯪꯕ ꯁꯔꯨꯛꯇ ꯂꯩꯕ ꯂꯥꯏꯅꯤꯡꯒꯤ ꯑꯣꯏꯕ ꯃꯐꯝ ꯀꯌꯥ ꯑꯃꯁꯨ ꯑꯃꯥꯡ ꯑꯇꯥ ꯊꯣꯛꯍꯟꯈꯤ ꯍꯥꯏꯔꯤ꯫ AAꯒꯤ ꯃꯥꯏꯀꯩꯗꯒꯤ ꯃꯈꯥ ꯇꯥꯔꯛꯈꯤꯕꯗ, ꯊꯟꯗꯋꯦꯗꯒꯤ ꯀꯤꯂꯣꯃꯤꯇꯔ 22 ꯔꯣꯝ ꯆꯠꯂꯒ ꯂꯩꯕ ꯀꯤꯌꯣꯀꯤ ꯈꯨꯡꯒꯪꯗ ꯃꯤꯂꯤꯇꯔꯤ ꯔꯦꯖꯤꯝꯒꯤ ꯖꯦꯠ ꯐꯥꯏꯇꯔꯁꯤꯡ ꯄꯥꯎꯟ 300 ꯂꯨꯝꯕ ꯕꯣꯝ ꯑꯍꯨꯝ ꯊꯥꯗꯔꯛꯈꯤ꯫ AAꯒꯤ ꯃꯥꯏꯀꯩꯗꯒꯤ ꯍꯧꯖꯤꯛ ꯍꯧꯖꯤꯛ ꯏꯆꯥꯎꯅ ꯃꯥꯌꯣꯛꯅꯔꯤꯕ ꯀꯌꯥ ꯑꯃ ꯃꯇꯦꯡ ꯄꯥꯡꯅꯅꯕꯒꯤ ꯊꯕꯛ ꯍꯣꯠꯅꯔꯤꯕ ꯑꯗꯨꯒꯤ ꯃꯅꯨꯡ ꯃꯤꯂꯤꯇꯔꯤ ꯔꯦꯖꯤꯝꯅ ꯕꯣꯝ ꯊꯥꯗꯗꯨꯅ ꯑꯃꯨꯛ ꯃꯤꯆꯝ ꯀꯌꯥꯒꯤ ꯄꯨꯟꯁꯤ ꯃꯥꯡꯍꯜꯂꯤꯕꯅꯤ꯫ ꯍꯧꯈꯤꯕ ꯆꯌꯣꯜ 3 ꯑꯁꯤꯗ ꯔꯦꯖꯤꯝꯒꯤ ꯑꯦꯌꯔ ꯁ꯭ꯇ꯭ꯔꯥꯏꯛ ꯇꯔꯦꯠꯂꯛ ꯍꯟꯅ ꯆꯠꯊꯔꯛꯈꯤꯕ ꯑꯗꯨ ꯃꯤꯆꯝ 20 ꯍꯦꯟꯅ ꯁꯤꯈ꯭ꯔꯦ ꯑꯃꯁꯨꯡ 50 ꯍꯦꯟꯕꯔꯣꯝꯅ ꯑꯁꯣꯛ ꯑꯄꯟ ꯅꯪꯈꯤ꯫ ꯂꯩꯈꯤꯗ꯭ꯔꯕ ꯑꯃꯗꯤ ꯑꯁꯣꯛ ꯑꯄꯟ ꯅꯪꯂꯕꯁꯤꯡꯒꯤ ꯃꯅꯨꯡꯗ ꯄꯤꯛꯂꯕ ꯑꯉꯥꯡꯁꯤꯡ ꯈꯛꯇ ꯅꯠꯇꯅ ꯃꯤꯔꯣꯜꯕꯤ ꯃꯃꯥꯁꯤꯡ ꯑꯃꯁꯨꯡ ꯕꯨꯙꯤꯁ ꯂꯥꯏꯅꯤꯡꯕꯨ ꯀꯌꯥ ꯑꯃꯁꯨ ꯌꯥꯎꯔꯤ꯫ ꯔꯦꯖꯤꯝꯒꯤ ꯃꯥꯏꯀꯩꯗꯒꯤ ꯊꯟꯗꯋꯦꯗ ꯆꯠꯊꯔꯛꯈꯤꯕ ꯑꯦꯌꯔ ꯁ꯭ꯇ꯭ꯔꯥꯏꯛ ꯑꯗꯨ AAꯅ ꯆꯥꯏꯅꯥ ꯃꯇꯦꯡ ꯄꯤꯔꯒ ꯁꯥꯒꯠꯂꯤꯕ ꯃꯦꯒꯥ ꯄ꯭ꯔꯣꯖꯦꯛꯀꯤ ꯃꯐꯝ ꯑꯣꯏꯔꯤꯕ ꯁꯤꯇꯨꯋꯦ ꯑꯃꯁꯨꯡ ꯀꯣꯛꯐꯤꯌꯣꯕꯨ ꯂꯧꯁꯤꯟꯅꯅꯕ ꯍꯣꯠꯅꯔꯛꯄ ꯑꯗꯨ ꯅꯥꯊꯩꯅꯕꯅꯤ ꯍꯥꯏꯅ ꯑꯦꯛꯁꯄꯔꯠꯁꯤꯡꯅ ꯐꯣꯡꯗꯣꯔꯛꯂꯤ꯫ ꯊꯟꯗꯋꯦꯒꯤ ꯌꯥꯝꯅ ꯃꯐꯝ ꯆꯥꯕ ꯑꯁꯤꯅ ꯂꯩꯀꯪ ꯑꯃꯁꯨꯡ ꯏꯁꯤꯡꯒꯤ ꯂꯝꯕꯦꯜ ꯀꯌꯥꯗ ꯔꯦꯖꯤꯝꯅ ꯀꯥꯎꯟꯇꯔ ꯑꯦꯇꯦꯛ ꯆꯠꯊꯕ ꯉꯝꯕꯒꯤ ꯑꯆꯧꯕ ꯈꯨꯗꯣꯡꯆꯥꯕ ꯑꯃ ꯐꯪꯂꯤꯕꯅꯤ ꯍꯥꯏꯔꯤ꯫ ꯃ꯭ꯌꯥꯟꯃꯥꯔ ꯑꯃꯁꯨꯡ ꯊꯥꯏꯂꯦꯟꯅ ꯑꯅꯧꯕ MOU ꯑꯃ ꯈꯨꯌꯦꯛ ꯄꯤꯅꯗꯨꯅ ꯃ꯭ꯌꯥꯟꯃꯥꯔꯒꯤ ꯃꯥꯏꯒ꯭ꯔꯦꯟꯠ ꯋꯥꯔꯀꯔꯁꯤꯡ ꯑꯗꯨ ꯆꯍꯤ 5ꯒꯤ ꯋꯥꯔꯛ ꯄꯔꯃꯤꯠ ꯁꯥꯡꯗꯣꯛꯄ ꯂꯩꯈ꯭ꯔꯦ ꯍꯥꯏꯔꯤ꯫ ꯑꯔꯣꯏꯕꯗ, ꯐ꯭ꯔꯥꯟꯁꯇ ꯏꯀꯪ ꯊꯣꯛꯄꯒꯤ ꯑꯀꯤꯕ ꯂꯩꯔꯛꯄꯗꯒꯤ ꯏꯁꯤꯡ ꯁꯤꯖꯤꯟꯅꯕꯗ ꯆꯥꯗ 70 ꯍꯟꯊꯅꯕ ꯈꯪꯍꯟꯈ꯭ꯔꯦ꯫ ꯌꯨꯔꯣꯞꯇ ꯍꯤꯠ ꯋꯦꯚꯀꯤ ꯆꯩꯊꯦꯡ ꯆꯥꯎꯅ ꯃꯥꯌꯣꯛꯅꯕꯒ ꯂꯣꯏꯅꯅ ꯏꯀꯪ ꯊꯣꯛꯄꯒꯤ ꯑꯀꯤꯕ ꯂꯩꯔꯛꯄꯗꯒꯤ ꯐ꯭ꯔꯥꯟꯁ ꯂꯩꯉꯥꯛꯅ ꯂꯩꯕꯥꯛ ꯑꯗꯨꯒꯤ ꯃꯤꯑꯣꯏꯁꯤꯡ ꯏꯁꯤꯡ ꯁꯤꯖꯤꯟꯅꯕꯒꯤ ꯆꯥꯡ ꯆꯥꯗ 70 ꯍꯟꯊꯅꯕ ꯈꯪꯍꯟꯈ꯭ꯔꯦ꯫ ꯐ꯭ꯔꯥꯟꯁꯇ ꯍꯧꯈꯤꯕ ꯊꯥ 3ꯂꯣꯝ ꯑꯁꯤꯗ ꯍꯤꯠ ꯋꯦꯚꯀꯤ ꯆꯥꯡ ꯀꯥ ꯍꯦꯟꯅ ꯋꯥꯡꯈꯠꯂꯛꯈꯤꯕꯗꯒꯤ ꯄꯥꯠ, ꯇꯨꯔꯦꯜ ꯌꯥꯎꯅ ꯏꯊꯩ ꯂꯧꯈꯣꯡꯁꯤꯡꯒꯤ ꯏꯁꯤꯡꯒꯤ ꯏꯃꯥꯏ ꯀꯥ ꯍꯦꯟꯅ ꯍꯟꯊꯈꯤꯕꯗꯒꯤ ꯏꯀꯪ ꯊꯣꯛꯄꯒꯤ ꯑꯀꯤꯕ ꯂꯩꯔꯛꯈꯤꯕꯅꯤ꯫ ꯂꯩꯕꯥꯛ ꯑꯁꯤꯗ ꯃꯥꯌꯣꯛꯅꯔꯤꯕ ꯍꯤꯠ ꯋꯦꯚꯅ ꯃꯤꯑꯣꯏ ꯂꯤꯁꯤꯡ ꯀꯌꯥ ꯁꯤꯍꯟꯈꯤ ꯑꯃꯁꯨꯡ ꯄꯥꯛ ꯁꯟꯅ ꯂꯥꯃꯩ ꯆꯥꯛꯇꯨꯅ ꯃꯤꯌꯥꯝꯗ ꯑꯆꯧꯕ ꯁꯤꯡꯅꯕ ꯑꯃ ꯑꯣꯏꯍꯜꯂꯤ꯫ ꯃꯍꯧꯁꯥꯒꯤ ꯈꯜ ꯀꯥꯏꯊꯔꯛꯄꯅ ꯄꯤꯔꯛꯄ ꯆꯩꯊꯦꯡꯅ ꯋꯥꯇꯔ ꯔꯤꯁꯣꯔꯁꯦꯁꯁꯤꯡꯗ ꯃꯈꯥ ꯇꯥꯅ ꯑꯆꯧꯕ ꯆꯩꯊꯦꯡ ꯄꯤꯔꯛꯄꯗꯒꯤ ꯂꯩꯕꯥꯛ ꯑꯁꯤꯗ ꯏꯀꯪ ꯊꯣꯛꯄꯒꯤ ꯆꯥꯡ ꯋꯥꯡꯈꯠꯂꯛꯈꯤꯕꯅꯤ ꯍꯥꯏꯅ ꯃꯤꯅꯤꯁꯇ꯭ꯔꯤ ꯑꯣꯐ ꯏꯀꯣꯂꯣꯖꯤꯀꯦꯜ ꯇ꯭ꯔꯥꯟꯖꯤꯁꯟꯅ ꯐꯣꯡꯗꯣꯔꯛꯈ꯭ꯔꯦ꯫ ꯂꯩꯕꯥꯛ ꯑꯁꯤꯗ ꯏꯀꯪꯒꯤ ꯑꯋꯥꯕ ꯃꯥꯌꯣꯛꯅꯔꯛꯄꯒꯤ ꯑꯀꯤꯕ ꯂꯩꯕꯅ ꯐ꯭ꯔꯥꯟꯁ ꯂꯩꯉꯥꯛꯅ ꯃꯈꯣꯏꯒꯤ ꯇꯦꯔꯤꯇꯣꯔꯤꯗ ꯂꯩꯔꯤꯕ ꯃꯤꯑꯣꯏꯁꯤꯡ ꯏꯁꯤꯡ ꯁꯤꯖꯤꯟꯅꯕꯒꯤ ꯆꯥꯡ ꯍꯟꯊꯅꯕ ꯈꯪꯍꯟꯈꯤꯕꯅꯤ꯫ ꯄꯦꯔꯤꯁ ꯌꯥꯎꯅ ꯃꯦꯟꯂꯦꯟ ꯐ꯭ꯔꯥꯟꯁꯀꯤ ꯃꯔꯨꯑꯣꯏꯕ ꯃꯐꯝꯁꯤꯡꯗ ꯑꯍꯥꯟꯕ ꯑꯣꯏꯅ ꯋꯥꯇꯔ ꯋꯥꯔꯅꯤꯡ ꯂꯦꯚꯦꯜꯒꯤ ꯊꯥꯛꯇ ꯂꯩꯈꯤꯕꯒ ꯂꯣꯏꯅꯅ ꯂꯩꯕꯥꯛ ꯑꯗꯨꯒꯤ ꯗꯤꯄꯥꯔꯠꯃꯦꯟꯠ 101ꯒꯤ ꯃꯅꯨꯡꯗ 67ꯇꯤ ꯏꯁꯤꯡꯒꯤ ꯀ꯭ꯔꯥꯏꯁꯤꯁꯇꯒꯤ ꯆꯦꯛꯁꯤꯟꯅꯅꯕ ꯈꯪꯍꯟꯈꯤꯕꯅꯤ꯫ ꯂꯩꯉꯥꯛꯅ ꯏꯁꯤꯡ ꯁꯤꯖꯤꯟꯅꯕꯒꯤ ꯆꯥꯡ ꯍꯟꯊꯅꯕ ꯄꯥꯎꯖꯦꯜ ꯄꯤꯈꯤꯕꯒ ꯂꯣꯏꯅꯅ ꯍꯦꯜꯊ ꯀꯦꯌꯔ, ꯁꯤꯚꯤꯜ ꯄ꯭ꯔꯣꯇꯦꯛꯁꯟ, ꯊꯛꯅꯕ ꯏꯁꯤꯡ ꯑꯃꯁꯨꯡ ꯁꯦꯅꯤꯇꯦꯁꯟꯒꯤꯗꯃꯛꯇ ꯏꯁꯤꯡ ꯑꯗꯨ ꯈꯥꯛꯇꯨꯅ ꯊꯝꯒꯗꯕꯅꯤ ꯍꯥꯏꯅ ꯄꯥꯎꯇꯥꯛ ꯄꯤꯈꯤ꯫ ꯂꯩꯕꯥꯛ ꯑꯗꯨꯗ ꯏꯁꯤꯡꯒꯤ ꯑꯋꯥꯠꯄ ꯂꯩꯔꯛꯄꯗꯒꯤ ꯍꯩꯀꯣꯜ ꯂꯩꯀꯣꯜꯁꯤꯡ ꯏꯁꯤꯡ ꯆꯥꯏꯕ, ꯁ꯭ꯋꯤꯃꯤꯡ ꯄꯨꯜꯁꯤꯡ ꯏꯁꯤꯡ ꯊꯥꯖꯤꯟꯕ, ꯒꯥꯔꯤ ꯆꯥꯝꯕ ꯑꯃꯁꯨꯡ ꯃꯍꯩ ꯃꯔꯣꯡ ꯍꯨꯟꯅꯕꯒꯤ ꯏꯁꯤꯡ ꯆꯪꯁꯤꯟꯕꯗ ꯂꯩꯉꯥꯛꯅ ꯑꯊꯤꯡꯕ ꯊꯝꯈꯤꯕꯅꯤ꯫ ꯅꯣꯔꯊ ꯏꯁ꯭ꯠ ꯋꯤꯟꯗꯣ ꯇꯤꯚꯤꯅ ꯁꯟꯗꯣꯛꯆꯔꯤꯕ ꯅꯨꯡꯊꯤꯜꯒꯤ ꯄꯥꯎ ꯃꯇꯥꯡ ꯑꯁꯤꯗ ꯂꯣꯏꯁꯤꯟꯖꯔꯦ꯫ ꯃꯤꯠꯌꯦꯡ ꯇꯥꯕꯤꯔꯤꯕ ꯄꯨꯝꯅꯃꯛꯄꯨ ꯑꯃꯨꯛꯀꯁꯨ ꯍꯟꯅ ꯈꯨꯔꯨꯝꯖꯔꯤ꯫